ꯃꯊ꯭ꯋꯥꯏ ꯑꯃꯁꯨꯡ ꯁꯦꯜ ꯈꯣꯝꯕꯤꯒꯅꯨ, ꯃꯍꯩꯔꯣꯏ ꯂꯨꯞꯁꯤꯡ꯫ ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ ꯄ꯭ꯔꯥꯏꯚꯦꯠ ꯕꯦꯡꯛꯁꯤꯡ ꯑꯃꯗꯤ ꯂꯅꯥꯏ ꯄꯩꯁꯥ ꯊꯥꯗꯣꯛꯄꯤꯔꯤꯕꯁꯤꯡꯅ ꯅꯨꯡꯇꯤꯒꯤ ꯆꯌꯣꯜꯒꯤ ꯑꯃꯗꯤ ꯊꯥꯒꯤ ꯑꯣꯏꯅ ꯃꯊ꯭ꯋꯥꯏ ꯑꯃꯗꯤ ꯁꯦꯜ ꯈꯣꯝꯒꯠꯂꯤꯕ ꯑꯁꯤ ꯂꯣꯛꯗꯥꯎꯟ ꯂꯣꯏꯗ꯭ꯔꯤꯕ ꯐꯥꯎꯕ ꯃꯤꯌꯥꯝꯒꯤ ꯑꯋꯥꯕ ꯌꯦꯡꯕꯤꯗꯨꯅ ꯂꯧꯕꯤꯒꯅꯨ ꯍꯥꯏꯅ ꯖꯤꯔꯤꯕꯥꯝꯗ ꯕꯦꯁ ꯇꯧꯕ ꯃꯍꯩꯔꯣꯏ ꯂꯨꯞꯁꯤꯡꯅ ꯄꯨꯟꯅ ꯊꯣꯛꯄ ꯆꯦꯔꯣꯜ ꯑꯃꯅ ꯍꯥꯏꯔꯤ꯫ MSFꯀꯤ ꯗꯤꯁꯇ꯭ꯔꯤꯛ ꯀꯃꯤꯇꯤ ꯖꯤꯔꯤꯕꯥꯝꯒꯤ ꯖꯦꯅꯔꯦꯜ ꯁꯦꯀ꯭ꯔꯦꯇꯔꯤ A Ratan ꯁꯤꯡ, ꯑꯦꯝꯁꯨ ꯗꯤꯁꯇ꯭ꯔꯤꯛ ꯀꯃꯤꯇꯤ ꯖꯤꯔꯤꯕꯥꯝꯒꯤ ꯖꯦꯅꯔꯦꯜ ꯁꯦꯀ꯭ꯔꯦꯇꯔꯤ ꯎꯔꯤꯈꯤꯟꯕꯝ ꯄꯣꯔꯦꯁ ꯃꯤꯇꯩ, KSA district committee ꯖꯤꯔꯤꯕꯥꯝꯒꯤ general secretary H Anil ꯁꯤꯡ ꯑꯃꯁꯨꯡ ꯗꯦꯁꯥꯝ ꯗꯤꯁꯇ꯭ꯔꯤꯛ ꯀꯥꯎꯟꯁꯤꯜ ꯖꯤꯔꯤꯕꯥꯝꯒꯤ ꯁꯦꯀ꯭ꯔꯦꯇꯔꯤ ꯖꯦꯅꯔꯦꯜ M ꯏꯅꯥꯎꯇꯣꯝꯕ ꯃꯤꯇꯩꯅ ꯁꯥꯏꯟ ꯇꯧꯕ ꯆꯦꯔꯣꯜ ꯑꯃꯅ ꯂꯣꯛꯗꯥꯎꯟ ꯂꯣꯏꯗ꯭ꯔꯤꯕ ꯐꯥꯎꯕ ꯅꯨꯡꯇꯤꯒꯤ ꯆꯌꯣꯜꯒꯤ ꯑꯃꯗꯤ ꯊꯥꯒꯤ ꯑꯣꯏꯅ ꯃꯊ꯭ꯋꯥꯏ ꯑꯃꯗꯤ ꯁꯦꯜ ꯈꯣꯝꯒꯠꯇꯅꯕ ꯑꯥꯄꯤꯜ ꯇꯧꯔꯤ꯫ ꯆꯦꯔꯣꯜ ꯑꯁꯤꯅ ꯍꯥꯏ, ꯍꯧꯈꯤꯕ ꯑꯦꯄ꯭ꯔꯤꯜꯗꯒꯤ ꯍꯧꯔꯒ ꯂꯣꯛꯗꯥꯎꯟ ꯂꯣꯏꯗ꯭ꯔꯤꯕ ꯐꯥꯎꯕ ꯃꯊ꯭ꯋꯥꯏ ꯂꯧꯕꯤꯒꯅꯨ꯫ ꯄ꯭ꯔꯥꯏꯚꯦꯠ ꯕꯦꯡꯛꯁꯤꯡꯅ ꯍꯥꯟꯅꯒꯨꯝꯅ ꯀꯂꯦꯛꯁꯟ ꯇꯧꯕꯒꯤ ꯀꯥꯡꯂꯣꯟ ꯑꯗꯨ ꯂꯣꯛꯗꯥꯎꯟ ꯑꯁꯤ ꯀꯣꯝꯊꯣꯛꯂꯕ ꯃꯇꯨꯡꯗ ꯆꯠꯊꯕꯤꯌꯨ꯫ ꯀꯣꯚꯤꯗ-19ꯗꯒꯤ ꯉꯥꯛꯊꯣꯛꯅꯕ ꯁꯦꯟꯇ꯭ꯔꯦꯜ ꯑꯃꯗꯤ ꯁ꯭ꯇꯦꯠ ꯒꯚꯔꯟꯃꯦꯟꯠꯅ ꯃꯇꯝ ꯃꯇꯝꯒꯤ ꯃꯤꯌꯥꯝꯒꯤ ꯌꯥꯏꯐꯅꯕ ꯂꯥꯎꯊꯣꯔꯛꯄ ꯆꯠꯅ ꯀꯥꯡꯂꯣꯟꯁꯤꯡ ꯑꯃꯗꯤ ꯃꯇꯝ ꯁꯥꯡꯅ ꯂꯣꯛꯗꯥꯎꯟ ꯂꯩꯁꯤꯟꯕꯅ ꯃꯔꯝ ꯑꯣꯏꯔꯒ ꯁꯦꯟꯊꯣꯛ ꯂꯝꯕꯤ ꯂꯩꯖꯗꯕ ꯅꯣꯡꯃ ꯅꯣꯡꯃꯒꯤ ꯁꯨꯔꯒ ꯆꯥꯖꯔꯤꯕ ꯏꯃꯨꯡ ꯀꯌꯥ ꯑꯃꯗꯤ ꯍꯦꯟꯅ ꯑꯋꯥꯕ ꯆꯩꯊꯦꯡ ꯃꯥꯌꯣꯛꯅꯔꯤꯕꯅꯤ ꯍꯥꯏꯔꯤ꯫ ꯑꯇꯣꯞꯄ ꯄꯥꯎ ꯑꯃꯅ, ꯀꯣꯔꯤꯌꯥ ꯑꯅꯤꯒꯤ ꯏꯁꯨꯗ ꯌꯥꯎꯁꯤꯜꯂꯛꯀꯅꯨ ꯍꯥꯏꯅ ꯅꯣꯔꯊ ꯀꯣꯔꯤꯌꯥꯅ USꯇ ꯋꯥꯔꯅꯤꯡ ꯇꯧꯈ꯭ꯔꯦ꯫ ꯅꯁꯝ ꯆꯞ ꯌꯨꯡꯅꯤꯡꯗ꯭ꯔꯕꯗꯤ ꯑꯃꯁꯨꯡ ꯅꯕꯦꯝꯕꯔ ꯊꯥꯒꯤ ꯃꯤꯈꯜ ꯅꯤꯡꯊꯤꯅ ꯄꯥꯡꯊꯣꯛꯄ ꯄꯥꯝꯂꯕꯗꯤ ꯀꯣꯔꯤꯌꯥ ꯑꯅꯤꯒꯤ ꯏꯁꯨꯗ ꯌꯥꯎꯁꯤꯜꯂꯛꯀꯅꯨ ꯍꯥꯏꯅ ꯉꯁꯤ ꯅꯣꯔꯊ ꯀꯣꯔꯤꯌꯥꯅ ꯌꯨꯅꯥꯏꯇꯦꯗ ꯁ꯭ꯇꯦꯠꯇ ꯋꯥꯔꯅꯤꯡ ꯇꯧꯈ꯭ꯔꯦ꯫ ꯅꯣꯔꯊ ꯀꯣꯔꯤꯌꯥꯅ ꯁꯥꯎꯊ ꯀꯣꯔꯤꯌꯥꯒ ꯄꯥꯎ ꯐꯥꯎꯅꯅꯕ ꯂꯥꯏꯟ ꯄꯨꯝꯅꯃꯛ ꯊꯥꯗꯠꯄꯗ ꯌꯨꯅꯥꯏꯇꯦꯗ ꯁ꯭ꯇꯦꯠꯅ ꯅꯨꯡꯅꯥꯡꯕ ꯐꯣꯡꯗꯣꯛꯈ꯭ꯔꯕ ꯃꯇꯨꯡꯗ, ꯅꯣꯔꯊ ꯀꯣꯔꯤꯌꯟ ꯐꯣꯔꯦꯟ ꯃꯤꯅꯤꯁꯇ꯭ꯔꯤꯒꯤ ꯑꯃꯦꯔꯤꯀꯟ ꯑꯦꯐꯤꯌꯔꯁ ꯗꯤꯄꯥꯔꯠꯃꯦꯟꯠꯀꯤ ꯗꯤꯔꯦꯛꯇꯔ ꯖꯦꯅꯔꯦꯜ ꯀ꯭ꯋꯣꯟ ꯖꯣꯡ ꯒꯨꯟꯅ ꯈꯨꯠ ꯊꯤꯡꯖꯤꯜꯂꯛꯇꯅꯕ ꯋꯥꯐꯝ ꯑꯁꯤ ꯍꯥꯏꯈꯤꯕꯅꯤ꯫ ꯄꯣꯂꯤꯇꯤꯀꯦꯜꯒꯤ ꯐꯤꯕꯝ ꯈ꯭ꯋꯥꯏꯗꯒꯤ ꯆꯃꯝꯅꯗꯨꯅ ꯂꯩꯔꯤꯉꯩ ꯇꯥꯂꯛꯇ ꯌꯨꯅꯥꯏꯇꯦꯗ ꯁ꯭ꯇꯦꯠꯅ ꯆꯦꯛꯁꯤꯟꯗꯕ ꯋꯥ ꯉꯥꯡꯗꯨꯅ ꯑꯇꯣꯞꯄꯒꯤ ꯊꯕꯛꯇ ꯃꯅꯥꯇꯣꯟ ꯊꯤꯟꯖꯤꯜꯂꯛꯂꯕꯗꯤ ꯊꯦꯡꯅꯕꯗ ꯌꯥꯝꯅ ꯋꯥꯒꯗꯕ ꯅꯨꯡꯉꯥꯏꯇꯕ ꯊꯧꯗꯣꯛ ꯀꯌꯥ ꯃꯥꯌꯣꯛꯅꯔꯛꯄ ꯌꯥꯏ ꯍꯥꯏꯅ ꯀ꯭ꯋꯥꯟꯅ ꯅꯣꯔꯊ ꯀꯣꯔꯤꯌꯥꯒꯤ ꯑꯣꯐꯤꯁꯤꯌꯦꯜ ꯑꯣꯏꯕ ꯀꯣꯔꯤꯌꯟ ꯁꯦꯟꯇ꯭ꯔꯦꯜ ꯅ꯭ꯌꯨꯁ ꯑꯦꯖꯦꯟꯁꯤ, KCNAꯒꯤ ꯏꯟꯇꯔꯚ꯭ꯌꯨ ꯑꯃꯗ ꯐꯣꯡꯗꯣꯛꯈꯤ꯫ USꯅ ꯁꯝ ꯆꯞ ꯌꯨꯡꯈꯠꯄꯒꯤ ꯊꯧꯗꯣꯛ ꯃꯥꯌꯣꯛꯅꯕ ꯄꯥꯝꯗ꯭ꯔꯕꯗꯤ ꯃꯁꯥꯒꯤ ꯃꯔꯩ ꯑꯃꯁꯨꯡ ꯋꯥꯈꯜ ꯑꯗꯨ ꯃꯁꯥꯒꯤ ꯑꯣꯏꯕ ꯊꯕꯛ ꯈꯛꯇꯗ ꯁꯤꯖꯤꯟꯅꯒꯗꯕꯅꯤ꯫ ꯃꯁꯤ USꯀꯤꯗꯃꯛ ꯑꯐꯕ ꯑꯣꯏꯕꯇ ꯅꯠꯇꯅ ꯄ꯭ꯔꯁꯤꯗꯦꯟꯁꯤꯌꯦꯜ ꯃꯤꯈꯜꯁꯨ ꯅꯤꯡꯊꯤꯅ ꯄꯥꯡꯊꯣꯛꯄ ꯉꯝꯒꯅꯤ ꯍꯥꯏꯅ ꯀ꯭ꯋꯣꯟꯅ ꯍꯥꯏꯈꯤ꯫ ꯑꯃꯔꯣꯝꯗ, ꯑꯦꯂꯥꯁꯀꯥꯗ ꯌꯨꯅꯥꯏꯇꯦꯗ ꯁ꯭ꯇꯦꯠꯀꯤ ꯐꯥꯏꯇꯔ ꯖꯦꯠꯁꯤꯡꯅ ꯔꯁꯤꯌꯟ ꯕꯣꯝꯕꯔꯁꯤꯡ ꯊꯠꯈ꯭ꯔꯦ꯫ ꯑꯦꯂꯥꯁꯀꯥꯒꯤ ꯁꯃꯨꯗ꯭ꯔ ꯃꯄꯥꯟꯗ ꯐꯣꯔꯃꯦꯁꯟ ꯑꯅꯤꯗ ꯄꯥꯏꯁꯤꯜꯂꯛꯈꯤꯕ ꯔꯁꯤꯌꯟ ꯕꯣꯝꯕꯔꯁꯤꯡ ꯌꯨꯅꯥꯏꯇꯦꯗ ꯁ꯭ꯇꯦꯠꯀꯤ ꯐꯥꯏꯇꯔ ꯖꯦꯠꯁꯤꯡꯅ ꯊꯠꯈ꯭ꯔꯦ ꯍꯥꯏꯅ ꯅꯣꯔꯊ ꯑꯃꯦꯔꯤꯀꯟ ꯑꯦꯔꯣꯁ꯭ꯄꯦꯁ ꯗꯤꯐꯦꯟꯁ ꯀꯃꯥꯟ, ꯅꯣꯔꯥꯗꯀꯤ ꯄꯥꯎ ꯑꯃꯅ ꯍꯥꯏꯔꯤ꯫ ꯑꯦꯂꯥꯁꯀꯥꯒꯤ ꯑꯦꯌꯔ ꯗꯤꯐꯦꯟꯁ ꯑꯥꯏꯗꯦꯟꯇꯤꯐꯤꯀꯦꯁꯟ ꯖꯣꯟꯗ ꯄꯥꯏꯁꯤꯜꯂꯛꯈꯤꯕ ꯔꯁꯤꯌꯟ ꯕꯣꯝꯕꯔꯁꯤꯡꯒꯤ ꯐꯣꯔꯃꯦꯁꯟ ꯑꯅꯤꯗꯨ ꯇꯦꯡꯀꯔ ꯄ꯭ꯂꯦꯟ ꯑꯃꯁꯨꯡ ꯑꯥꯔꯂꯤ ꯋꯥꯔꯅꯤꯡ ꯑꯦꯟ ꯀꯟꯇ꯭ꯔꯣꯜ ꯑꯦꯌꯔꯀ꯭ꯔꯥꯐꯅ ꯁꯄꯣꯔꯠ ꯇꯧꯕ F-22 fighter ꯖꯦꯠꯁꯤꯡꯅ ꯊꯠꯈꯤ꯫ Russian military ꯑꯦꯌꯔꯀ꯭ꯔꯥꯐꯁꯤꯡ ꯑꯗꯨ ꯏꯟꯇꯔꯅꯦꯁꯅꯦꯜ ꯑꯦꯌꯔ ꯁ꯭ꯄꯦꯁꯇ ꯂꯩꯈꯤ ꯑꯃꯁꯨꯡ USꯀꯤ ꯑꯇꯤꯌꯥ ꯁꯔꯨꯛꯇ ꯄꯥꯏꯁꯤꯜꯂꯛꯄꯗꯤ ꯇꯧꯈꯤꯗꯦ ꯍꯥꯏꯅ ꯄꯥꯎꯒꯤ ꯁꯣꯔꯁ ꯑꯗꯨꯅ ꯍꯥꯏꯈꯤ꯫ ꯑꯍꯥꯟꯕꯒꯤ ꯐꯣꯔꯃꯦꯁꯟ ꯑꯗꯨ Tu-95 bomber ꯑꯅꯤꯅ ꯁꯥꯕꯅꯤ ꯑꯃꯁꯨꯡ ꯃꯗꯨ ꯁꯨꯈꯣꯏ 35 ꯐꯥꯏꯇꯔ ꯖꯦꯠ ꯑꯅꯤ ꯑꯃꯁꯨꯡ A-50 ꯑꯋꯥꯛꯁ ꯄ꯭ꯂꯦꯟ ꯑꯃꯅ ꯁ꯭ꯀꯣꯔꯠ ꯇꯧꯈꯤ꯫ ꯐꯣꯔꯃꯦꯁꯟ ꯑꯗꯨ ꯑꯦꯂꯥꯁꯀꯥꯒꯤ ꯁꯃꯨꯗ꯭ꯔ ꯃꯄꯥꯟꯗꯒꯤ ꯅꯣꯇꯤꯀꯦꯜ ꯃꯥꯏꯜ 20 ꯂꯣꯝ ꯊꯥꯞꯄ ꯃꯐꯝꯗ ꯄꯥꯏꯁꯤꯜꯂꯛꯈꯤ꯫ ꯑꯅꯤꯁꯨꯕ ꯐꯣꯔꯃꯦꯁꯟ ꯑꯗꯨꯁꯨ Tu-95 bomber ꯑꯅꯤꯅ ꯁꯥꯕꯅꯤ, ꯃꯗꯨ A-50 ꯑꯃꯒ ꯂꯣꯏꯅꯔꯒ ꯄꯥꯏꯔꯛꯈꯤ ꯑꯃꯁꯨꯡ ꯁꯃꯨꯗ꯭ꯔ ꯃꯄꯥꯟꯗꯒꯤ ꯅꯣꯇꯤꯀꯦꯜ ꯃꯥꯏꯜ 32ꯒꯤ ꯃꯅꯨꯡꯗ ꯄꯥꯏꯁꯤꯜꯂꯛꯈꯤ ꯍꯥꯏꯔꯤ꯫